ꯄꯥꯏꯌꯨ꯫ ꯍꯦꯜꯂꯣ, ꯃꯌꯥꯝ꯫ Nita Production. ꯃꯌꯥꯝ, ꯉꯁꯤꯗꯤ ꯔꯥꯙꯥꯁꯇꯃꯤ ꯅꯨꯃꯤꯠꯅꯦꯕ꯫ ꯑꯗꯣ ꯑꯉꯥꯡꯁꯤꯡꯁꯦ ꯑꯩꯈꯣꯏꯒꯤ ꯁꯟꯗꯥꯒꯤ ꯄꯨꯡ 4:30, 5ꯗꯒꯤ ꯆꯥꯛ ꯆꯥꯗ꯭ꯔꯦ, ꯆꯥꯛ ꯆꯔꯥ ꯍꯦꯟꯕ ꯍꯧꯔꯦ꯫ ꯑꯗꯣ ꯃꯣꯏ ꯍꯧꯖꯤꯛ ꯅꯨꯡꯗꯥꯡꯒꯤ ꯄꯨꯡ 9:30 ꯇꯥꯔꯦ꯫ ꯑꯗꯨꯒ ꯃꯣꯏ ꯆꯥꯛ ꯂꯥꯝꯃꯕ ꯀꯩꯅꯣꯝ ꯇꯧꯔꯦꯕ꯫ ꯑꯗꯣ ꯃꯣꯏ ꯍꯧꯖꯤꯛ ꯇꯣꯔꯕꯨꯖ ꯈꯥꯏꯅ ꯆꯥꯗꯒꯤ ꯇꯧꯔꯤ ꯃꯌꯥꯝ꯫ ꯑꯗꯣ ꯃꯌꯥꯝꯁꯦ ꯅꯨꯡꯗꯥꯡꯗ ꯇꯨꯝꯃꯣꯏꯒ ꯍꯥꯏꯔꯦꯕ, ꯅꯨꯡꯗꯥꯡ ꯇꯨꯝꯗꯅ ꯂꯩꯒꯅꯤ ꯍꯥꯏꯌꯦ꯫ ꯑꯗꯣ ꯁꯤ ꯆꯥꯕ ꯂꯣꯏꯔꯒ ꯀꯃꯥꯏ ꯀꯃꯥꯏꯅ ꯇꯧꯁꯤ ꯍꯥꯏꯁꯨ ꯌꯦꯡꯁꯤ ꯍꯥꯏꯕ, ꯅꯨꯡꯗꯥꯡ ꯇꯨꯝꯕ꯭ꯔꯥ ꯇꯨꯝꯗꯕ꯭ꯔꯥ ꯍꯥꯏꯁꯨ ꯌꯦꯡꯁꯤ ꯃꯌꯥꯝ꯫ ꯆꯔꯥ ꯍꯦꯟꯕꯤꯁꯤꯡꯁꯦ ꯍꯥꯟꯅ ꯀ꯭ꯔꯤꯁꯅ ꯖꯟꯃꯗ ꯆꯔꯥ ꯍꯦꯟꯕꯤꯕ ꯀꯥꯡꯕꯨ ꯉꯥꯛꯇꯅꯤ꯫ ꯑꯍꯦꯟꯕ ꯑꯃꯐꯥꯎ ꯌꯥꯎꯗꯦ꯫ ꯑꯃꯗꯤ ꯇꯥꯔ ꯃꯥꯜꯂꯦ, ꯑꯃꯈꯛ ꯂꯥꯛꯇ꯭ꯔꯦ꯫ ꯑꯗꯣ ꯕꯥꯍꯨꯒ ꯕꯥꯕꯤꯒ ꯑꯍꯦꯟꯕ ꯑꯃ ꯌꯥꯎꯔꯦ꯫ ꯃꯕꯥꯅꯤ ꯆꯔꯥ ꯍꯦꯟꯗꯣꯏꯕꯣ? ꯕꯥꯍꯨ! ꯕꯥꯍꯨ, ꯆꯔꯥ ꯍꯦꯟꯗꯣꯏꯕꯣ? ꯆꯥꯛ ꯆꯥꯗ꯭ꯔꯥ ꯉꯝꯗꯣꯏꯔꯥ? ꯆꯥꯛ ꯆꯥꯔꯣꯏꯗ꯭ꯔꯣ ꯅꯪ? ꯏꯃꯥ, ꯆꯥꯛ ꯆꯥꯔꯗꯤ ꯔꯥꯙꯥ ꯆꯔꯥ ꯍꯦꯟ ꯌꯥꯔꯔꯣꯏ ꯅꯪ꯫ ꯅꯠꯇꯦ꯫ ꯊꯥꯡ ꯑꯃ ꯄꯤꯔꯛꯎꯅꯦ ꯑꯩꯉꯣꯟꯗ꯫ ꯔꯥꯙꯥꯁꯇꯃꯤ ꯆꯔꯥ ꯍꯦꯟꯕ ꯑꯉꯥꯡꯁꯤꯡꯁꯦ ꯃꯊꯛꯇ ꯀꯩ ꯇꯧꯒꯦ ꯑꯝꯇ ꯌꯦꯡꯒꯦ꯫ ꯃꯣꯏ ꯁꯟꯗꯥꯒꯤ ꯄꯨꯡ 5ꯗꯒꯤ ꯆꯔꯥ ꯍꯦꯜꯂꯛꯄꯅꯤꯅ ꯍꯧꯖꯤꯛꯇꯤ ꯆꯥꯛ ꯂꯥꯝꯕꯅ ꯂꯣꯏꯔꯝꯃꯅꯤ꯫ ꯇꯨꯝꯈ꯭ꯔꯕ ꯈꯪꯗꯦ꯫ ꯃꯨꯅꯣ꯫ ꯃꯌꯥꯝ ꯑꯝꯇ ꯌꯦꯡꯉꯨꯁꯦ, ꯇꯨꯝꯃꯣꯏ ꯍꯥꯏꯔꯝꯃꯤꯃꯦꯕ꯫ ꯑꯗꯣ ꯂꯣꯏꯅ ꯑꯩꯈꯣꯏꯒꯤ ꯅꯨꯡꯗꯥꯡ ꯍꯧꯖꯤꯛ ꯄꯨꯡ 11ꯃꯨꯛ ꯇꯥꯔꯦ꯫ ꯑꯗꯣ ꯃꯣꯏ ꯍꯧꯖꯤꯛ ꯐꯃꯨꯡꯒ ꯇꯥ ꯇꯥꯅ ꯂꯩꯔꯝꯃꯦ ꯄꯨꯝꯅꯃꯛ꯫ ꯇꯤꯚꯤꯗꯤ ꯁꯣꯝꯗ ꯊꯥꯗꯣꯛꯅ ꯂꯩꯔꯦ꯫ ꯑꯗꯣ ꯃꯣꯏ ꯇꯨꯝꯃꯣꯏ ꯇꯨꯝꯃꯣꯏꯅ ꯍꯥꯏꯔꯝꯃꯤꯃꯦꯕ꯫ ꯈꯥꯡꯕ ꯉꯝꯗ꯭ꯔꯕ ꯀꯩꯅꯣꯝ ꯇꯧꯔꯦ꯫ ꯂꯣꯏꯅ ꯇꯥ ꯇꯥꯅ ꯂꯩꯔꯝꯃꯦ ꯃꯊꯛꯇ꯫ ꯇꯨꯝꯅ ꯑꯃꯗꯤ ꯃꯣꯕꯥꯏꯜ ꯌꯦꯡꯉꯤ, ꯈꯔꯅ ꯃꯈꯥꯗ ꯂꯩ꯫ ꯍꯧꯖꯤꯛ ꯅꯣꯡꯉꯥꯜꯂꯦ, ꯑꯌꯨꯛꯀꯤ ꯄꯨꯡ 9:30, 10 ꯇꯥꯗꯣꯔꯦꯀꯣ꯫ ꯑꯗꯣ ꯍꯧꯖꯤꯛ ꯆꯥꯛ ꯊꯣꯡꯕ ꯍꯧꯔꯅꯤ꯫ ꯑꯉꯥꯡꯁꯤꯡꯅ ꯍꯧꯖꯤꯛ ꯍꯤꯟꯖꯥꯡ ꯅꯥꯄꯤ ꯁꯦꯝꯕ ꯍꯧꯔꯦ꯫ ꯃꯣꯏ ꯍꯧꯖꯤꯛ ꯉꯁꯤꯗꯤ ꯃꯣꯏꯅ ꯑꯣꯏꯅ ꯆꯥꯛ ꯊꯣꯡꯉꯅꯤ꯫ ꯍꯧꯖꯤꯛ ꯍꯤꯟꯖꯥꯡ ꯅꯥꯄꯤ ꯁꯦꯝꯈ꯭ꯔꯦ꯫ ꯃꯣꯅꯣꯒ ꯁꯟꯇꯅꯥꯒꯅ ꯍꯤꯟꯖꯥꯡ ꯅꯥꯄꯤ ꯁꯦꯝꯈ꯭ꯔꯦ꯫ ꯂꯣꯏ ꯆꯥꯅꯔꯕꯣ ꯁꯤꯅ? ꯆꯥꯊꯣ, ꯆꯥꯊꯣ꯫ ꯄꯨꯡ ꯀꯌꯥ ꯇꯥꯔꯦ? ꯄꯨꯡ 9:30꯫ ꯉꯥꯏꯍꯥꯛ ꯂꯩꯔ ꯆꯥꯛ ꯊꯣꯡꯕ ꯍꯧꯔꯅꯤ꯫ 12 ꯃꯇꯨꯡ ꯆꯥꯛ ꯆꯥꯗꯣꯏꯃꯤꯅ꯫ ꯆꯥꯔꯣ, ꯆꯥꯔꯣ꯫ ꯑꯩꯉꯣꯟꯗꯗꯤ ꯈꯤꯇꯪ ꯀꯥꯞꯄꯨꯗ꯫ ꯑꯩꯁꯨ ꯌꯥꯎꯖꯗ꯭ꯔꯁꯨ꯫ ꯀꯥꯗꯣ, ꯑꯗꯨ ꯆꯠꯄꯤꯔꯣ, ꯂꯥꯛꯀꯦ꯫ ꯍꯥꯏ ꯃꯌꯥꯝ, ꯑꯩꯈꯣꯏ ꯔꯥꯙꯥꯁꯇꯃꯤꯒꯤ ꯑꯩꯈꯣꯏꯒꯤ ꯕꯟꯗ꯭ꯔꯥ ꯊꯣꯡꯉꯤ꯫ ꯑꯩꯈꯣꯏ ꯕꯥꯕꯨꯅ ꯑꯩꯉꯣꯟꯗ ꯃꯣꯕꯥꯏꯜ ꯀꯥꯞꯄꯤꯔꯤ꯫ ꯑꯩꯈꯣꯏ ꯉꯧꯊꯣꯡ ꯇꯧꯔꯤ ꯍꯧꯖꯤꯛ꯫ ꯑꯩꯈꯣꯏ ꯕꯥꯕꯨꯁꯤ ꯆꯔꯥ ꯍꯦꯜꯂꯤ꯫ ꯑꯝꯇ ꯕꯥꯕꯨꯒꯤ ꯃꯁꯛ ꯑꯣꯏꯅ ꯌꯦꯡꯍꯜꯂꯨꯅꯦ꯫ ꯕꯥꯕꯨꯒꯤ ꯆꯔꯥ ꯍꯦꯜꯂꯤ꯫ ꯍꯧꯖꯤꯛ ꯆꯥꯛ ꯊꯣꯡꯕ ꯂꯣꯏꯅ ꯆꯥꯅꯕ ꯇꯧꯔꯅꯤ꯫ ꯑꯗꯣ ꯃꯥꯒꯤ ꯑꯥꯏꯇꯦꯝꯁꯤꯡꯁꯦ ꯌꯦꯡꯍꯟꯒꯦꯕ ꯃꯌꯥꯝꯗ꯫ ꯍꯋꯥꯏ꯫ ꯑꯩꯒꯤ ꯀꯦꯃꯦꯔꯥꯁꯤ ꯌꯥꯝ ꯃꯝꯃꯤ ꯀꯩꯅꯣ ꯉꯁꯤ꯫ ꯁꯤꯅ ꯕꯣꯔꯤ ꯊꯣꯡꯕ, ꯄꯥꯄꯣꯔ, ꯁꯤꯅ ꯉꯧꯊꯣꯡ ꯂꯩꯔꯦ, ꯕꯣꯔꯥ, ꯁꯤꯡꯖꯨ, ꯄꯀꯧꯔꯥ ꯂꯩꯔꯦ, ꯆꯥꯛ꯫ ꯌꯥꯔꯦ, ꯌꯥꯔꯦ, ꯃꯣꯏ ꯆꯥꯅꯕ ꯐꯝꯃꯣ꯫ ꯁꯨꯄ꯭ꯔꯤꯌꯥ, ꯆꯥꯅꯕ ꯇꯧꯔꯣ꯫ ꯆꯥꯛꯇꯤ ꯈꯥꯕꯩ ꯂꯩꯕ꯭ꯔꯣ ꯃꯅꯨꯡꯗ? ꯂꯩꯕꯅꯤ꯫ ꯆꯥꯗꯕ ꯃꯌꯥꯝ ꯄꯨꯝꯅꯃꯛ ꯁꯤꯗ ꯂꯩꯔꯦ꯫ ꯉꯔꯥꯡ ꯅꯨꯡꯗꯥꯡꯒꯤ ꯆꯔꯥ ꯍꯦꯜꯂꯛꯄꯅꯤꯅ ꯆꯥꯛ ꯂꯥꯝꯕꯅ ꯂꯣꯏꯔꯦ꯫ ꯍꯥꯄꯛꯇꯣꯏꯅꯤ, ꯑꯣꯛꯇ꯭ꯔꯤꯉꯩ ꯂꯩꯗꯣꯏꯅꯤ, ꯑꯗꯨꯝ ꯄꯦꯀꯦꯠ ꯑꯃꯅꯤ ꯂꯩꯌꯦꯕ꯫ ꯍꯟꯗꯛ ꯔꯥꯙꯥ ꯄꯣꯛꯄ ꯅꯨꯃꯤꯠꯇꯅ ꯑꯥꯏꯇꯦꯝꯁꯦ ꯐꯔ ꯃꯥꯜꯂꯦ꯫ ꯔꯥꯙꯥ ꯅꯨꯄꯤ ꯍꯥꯏꯁꯤꯅ ꯈꯔ ꯍꯦꯟ ꯃꯥꯜꯂꯦꯗ꯫ ꯃꯅꯥ, ꯆꯥꯕ ꯌꯥꯔꯕꯣ? ꯁꯥꯟꯇꯅꯥ? ꯀꯥꯏꯗ? ꯔꯥꯙꯥꯅ ꯀ꯭ꯔꯤꯁꯅꯅ ꯆꯥꯅꯕ ꯍꯥꯏꯅ ꯊꯣꯡꯖꯕꯅꯤꯅ꯫ ꯀ꯭ꯔꯤꯁꯅꯅ ꯀꯩꯗꯧꯅꯤ, ꯃꯥꯗꯤ ꯁꯨꯄ꯭ꯔꯤꯌꯥ, ꯍꯥꯎꯕ꯭ꯔꯥ? ꯔꯣꯁꯅꯤ? ꯕꯥꯕꯨ, ꯍꯥꯎꯕ꯭ꯔꯥ? ꯍꯥꯎꯏ꯫ ꯕꯥꯕꯨꯗꯤ? ꯍꯥꯎꯏ꯫ ꯆꯥꯎ, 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 ꯆꯥꯎ꯫ ꯁꯨꯃꯤ ꯍꯥꯎꯏꯀꯣ? ꯊꯨꯝꯒ ꯆꯞ ꯆꯥꯔꯦꯀꯣ? ꯄꯨꯔꯥ ꯄꯔꯐꯦꯛꯅꯤ, ꯄꯔꯐꯦꯛ꯫ ꯏꯁ, ꯌꯥꯝ ꯃꯇ ꯆꯥꯔꯦ꯫